ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯂꯣꯟꯅ ꯈꯣꯏꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯁꯃꯤꯂꯥꯏ ꯁꯤꯖꯟ 3 ꯄꯨꯗꯨꯅ ꯂꯥꯛꯆꯔꯤ꯫ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ, ꯁꯃꯤꯂꯥꯏ ꯁꯤꯖꯟ 3꯫ ꯂꯧꯔꯣꯛ ꯄꯟꯊꯥꯒ ꯑꯣꯏꯕꯒ ꯃꯤ ꯄꯨꯝꯅꯃꯛ ꯑꯃꯨꯛꯇ ꯑꯣꯏꯕ ꯃꯥꯒꯤ ꯃꯥꯒꯤ ꯂꯧ ꯑꯗꯨꯗꯕꯨ ꯂꯣꯏꯔꯕꯗꯤ ꯍꯥꯏꯗꯨꯅ ꯂꯩ ꯅꯨꯡ ꯍꯣꯠꯇꯨꯅ ꯁꯨꯅꯔꯤ꯫ ꯔꯕꯤꯆꯟꯗ꯭ꯔꯁꯨ ꯃꯥꯒꯤ ꯃꯆꯥ ꯃꯃꯧꯒ ꯊꯕꯛ ꯀꯟꯅ ꯁꯨꯔꯤ꯫ ꯇꯥꯟꯖꯥ ꯑꯗꯨꯗ ꯔꯕꯤꯆꯟꯗ꯭ꯔꯒ ꯂꯧꯊꯪꯅꯔꯤꯕ ꯃꯥꯒꯤ ꯃꯔꯨꯞ ꯒꯣꯄꯥꯜꯅ, "ꯏꯇꯥꯎ, ꯅꯈꯣꯏꯗ ꯅꯨꯄꯥ ꯑꯃ ꯂꯩꯕꯗꯨꯕꯨ ꯀꯅꯥꯅꯣꯅꯦ? ꯃꯄꯥꯟ ꯏꯄꯥꯟꯁꯨ ꯄꯥꯛꯅ ꯊꯣꯛꯇꯦ꯫ ꯀꯅꯥꯅꯣ ꯃꯗꯨꯕꯨ?" "ꯏꯇꯥꯎ, ꯃꯥꯁꯤ ꯀꯅꯥꯅꯣꯁꯨ ꯐꯖꯅ ꯍꯥꯏꯗꯦ꯫ ꯃꯃꯤꯡꯗꯤ ꯆꯟꯗ꯭ꯔꯖꯤꯠ ꯀꯧꯏ ꯍꯥꯏ꯫ ꯑꯁꯥꯝꯁꯤꯗ ꯁꯤꯜꯂꯪꯕ ꯂꯥꯛꯄꯅꯦ ꯍꯥꯏꯗꯅ ꯋꯥꯔꯤ ꯇꯧꯏ꯫ ꯑꯩꯗꯤ ꯏꯊꯥ ꯊꯥꯖꯗꯦ꯫ ꯑꯗꯨꯕꯨ ꯃꯥꯅ ꯅꯣꯡꯃꯔꯩꯅꯗ ꯂꯩꯖꯒꯦ ꯍꯥꯏꯗꯅ ꯀꯟꯅ ꯍꯥꯏꯕꯗꯨꯗ ꯑꯗꯨꯛ ꯂꯩꯍꯟꯈꯤꯕꯒꯤ ꯋꯥꯅꯤ꯫" "ꯍꯣꯏ, ꯍꯣꯏ, ꯏꯇꯥꯎ, ꯂꯩꯍꯟꯕꯒꯤꯗꯤ ꯀꯩꯁꯨ ꯀꯥꯏꯗꯦ꯫ ꯑꯗꯨꯕꯨ ꯈꯔꯗꯤ ꯆꯦꯛꯁꯤꯟꯕ ꯐꯩꯀꯣ꯫ ꯃꯤꯗꯣ ꯀꯅꯥꯅꯣ ꯀꯔꯤꯅꯣꯁꯨ ꯈꯪꯗꯦ, ꯃꯤ ꯍꯥꯠꯂꯨꯔꯒ ꯆꯦꯜꯂꯛꯄ ꯃꯤ ꯑꯣꯏꯔꯝꯗꯅ ꯏꯇꯥꯎ ꯅꯪ ꯗꯁꯥ ꯇꯥꯖꯅꯤꯀꯣ꯫" "ꯆꯨꯝꯃꯤ ꯏꯇꯥꯎ, ꯃꯗꯨꯃꯛꯅꯤ ꯑꯩꯅꯁꯨ ꯆꯤꯡꯅꯔꯤꯁꯦ꯫ ꯃꯥꯁꯤ ꯑꯌꯥꯝꯕ ꯃꯇꯝꯗ ꯊꯥꯡꯁꯤ ꯐꯦꯡꯂꯒ ꯂꯩ, ꯑꯗꯨꯒ ꯊꯥꯡ ꯑꯗꯨꯗ ꯃꯨꯟꯅ ꯃꯨꯟꯅ ꯌꯦꯡꯂꯒ ꯅꯣꯛꯄꯒꯨꯝꯁꯨ ꯇꯧꯏꯅꯦ꯫" "ꯁꯣꯏꯗ꯭ꯔꯦ, ꯁꯣꯏꯗ꯭ꯔꯦ ꯏꯇꯥꯎ, ꯆꯦꯛꯁꯤꯟꯖꯧꯀꯣ, ꯑꯍꯤꯡꯗ ꯇꯨꯝꯂꯤꯉꯩꯗ ꯑꯃꯨꯛ ꯐꯔꯛ ꯇꯥꯖꯔꯛꯆꯅꯤ꯫" ꯑꯁꯨꯝꯅ ꯂꯧꯕꯨꯛ ꯑꯗꯨꯗ ꯂꯧꯇꯥꯏꯅꯕ ꯃꯈꯣꯏ ꯃꯁꯦꯟ ꯑꯃꯒ ꯑꯃꯒ ꯋꯥꯔꯤ ꯁꯥꯟꯅꯗꯨꯅ ꯂꯧ ꯁꯨꯔꯤ꯫ ꯇꯁꯦꯡꯕꯗꯤ ꯔꯕꯤꯆꯟꯗ꯭ꯔ ꯍꯣꯏꯗ ꯂꯩꯔꯤꯕ ꯅꯨꯄꯥ ꯑꯗꯨ ꯑꯉꯝꯕ ꯐꯩꯕꯥꯛ ꯆꯥꯎꯅꯤ꯫ ꯃꯍꯥꯛꯅ ꯃꯃꯤꯡ ꯂꯣꯠꯁꯤꯟꯗꯨꯅ ꯑꯁꯥꯝ ꯑꯁꯤꯗ ꯂꯣꯠꯂꯤꯕꯅꯤ꯫ ꯅꯥꯀꯟ ꯑꯃꯗꯅ ꯐꯩꯕꯥꯛ ꯆꯥꯎꯗꯨ ꯌꯨꯝꯒꯤ ꯌꯦꯅꯈꯥ ꯑꯃꯗ ꯐꯝꯂꯒ ꯊꯣꯛꯈ꯭ꯔꯕ ꯊꯧꯗꯣꯛꯁꯤꯡ ꯑꯗꯨ ꯃꯊꯪ ꯃꯊꯪ ꯅꯤꯡꯁꯤꯡꯂꯤ꯫ ꯃꯗꯨ ꯅꯤꯡꯁꯤꯡꯕꯗ ꯃꯍꯥꯛ ꯁꯥꯎꯅꯤꯡꯕꯅ ꯃꯁꯥ ꯑꯗꯣ ꯊꯛ ꯊꯛ ꯅꯤꯛꯏ꯫ ꯑꯗꯨꯒ ꯑꯊꯨꯕ ꯃꯇꯝꯗ ꯃꯥꯒꯤ ꯌꯨꯝꯗ ꯍꯟꯗꯨꯅ ꯑꯃꯥꯏꯕ ꯅꯣꯡꯗ꯭ꯔꯦꯟ ꯈꯨꯝꯕꯕꯨ ꯍꯥꯠꯂꯒ ꯂꯃꯟ ꯈꯨꯝꯒꯦ ꯍꯥꯏꯅ ꯈꯟꯗꯨꯅ ꯂꯩꯈꯤ꯫ ꯁꯣꯝꯗꯅ ꯀꯝꯗꯧꯔꯤ? ꯑꯃꯥꯏꯕ ꯅꯣꯡꯗ꯭ꯔꯦꯟ ꯈꯨꯝꯕꯒꯤ ꯂꯩꯀꯥꯏ ꯑꯗꯨ ꯌꯥꯝꯅ ꯅꯨꯡꯁꯤꯅꯅ ꯂꯩꯔꯤ꯫ ꯑꯔꯩ ꯂꯩꯇ ꯇꯥꯟꯅꯗꯨꯅ ꯃꯤꯍꯥꯠ ꯃꯤꯄꯨꯟꯒꯤ ꯄꯥꯎ ꯑꯃꯠꯇ ꯇꯥꯗꯅ ꯌꯥꯝꯅ ꯅꯨꯡꯉꯥꯏꯅ ꯄꯥꯜꯂꯤ꯫ ꯂꯩꯀꯥꯏ ꯑꯗꯨꯗ ꯂꯩꯕ ꯆꯤꯟꯇꯟ ꯀꯧꯕ ꯅꯨꯄꯥ ꯑꯃ ꯃꯥꯒꯤ ꯃꯃꯥꯟꯅꯕ ꯕꯣꯀꯣꯖꯥꯏꯕꯨ ꯊꯕꯛ ꯑꯃ ꯆꯠꯅꯕꯒꯤ ꯀꯧꯕ ꯂꯥꯛꯏ꯫ ꯃꯁꯤꯗꯒꯤ ꯆꯤꯟꯇꯟ ꯑꯃꯗꯤ ꯕꯣꯀꯣꯖꯥꯏꯗꯨ ꯄꯨꯟꯅ ꯊꯕꯛ ꯆꯠꯅꯅꯕ ꯊꯣꯔꯛꯂꯤ꯫ ꯃꯗꯨꯗ ꯕꯣꯀꯣꯖꯥꯏꯅ, "ꯏꯇꯥꯎ, ꯍꯟꯗꯛꯇꯤ ꯈꯔ ꯃꯅꯨꯡ ꯍꯟꯖꯤꯜꯂꯒ ꯂꯧꯔꯛꯁꯤꯀꯣ, ꯃꯅꯨꯡꯗꯅ ꯍꯦꯟꯅ ꯍꯣꯡꯉꯤ꯫" "ꯍꯣꯏꯅꯦ, ꯑꯩꯒꯤꯗꯤ ꯌꯥꯏꯅꯦ, ꯑꯗꯣ ꯈꯔ ꯈꯨꯗꯣꯡ ꯊꯤꯒꯗ꯭ꯔꯥꯅ ꯈꯟꯕꯒꯤ ꯋꯥꯅꯤ꯫ ꯃꯅꯨꯡꯗꯗꯤ ꯗꯥꯀꯨ ꯗꯔꯥꯡ ꯉꯥꯛꯇꯅꯤꯗꯣ ꯂꯩꯔꯝꯗꯣꯏꯁꯦ꯫" "ꯍꯣꯏ, ꯑꯗꯨꯕꯨꯗꯤ ꯆꯨꯝꯃꯤ꯫ ꯑꯗꯨꯁꯨ ꯈꯔ ꯍꯦꯟꯅ ꯁꯦꯟꯗꯣꯡ ꯂꯩꯒꯗꯕꯗꯨ ꯇꯧꯕꯅ ꯐꯠꯇ꯭ꯔꯣ?" "ꯐꯩꯌꯦ, ꯐꯩꯌꯦ꯫ ꯑꯗꯣ ꯃꯈꯣꯏ ꯂꯨꯠꯄꯥꯠ ꯇꯧꯕꯁꯤꯡꯅ ꯊꯦꯡꯅꯔꯕꯗꯤ ꯍꯤꯡꯉꯣꯏꯌꯦ꯫ ꯄꯣꯠꯁꯨ ꯃꯥꯡꯕ, ꯏꯁꯥꯁꯨ ꯁꯤꯕ꯫ ꯈꯜꯂꯨ, ꯈꯜꯂꯨ꯫" "ꯑꯁ, ꯆꯤꯇꯟ, ꯅꯪ ꯁꯤꯗꯤꯕ꯫ ꯄꯣꯛꯂꯕꯗꯤ ꯁꯤꯕ ꯇꯥꯕꯅꯤ꯫ ꯍꯤꯡꯂꯤꯉꯩꯁꯤꯗ ꯅꯨꯡꯉꯥꯏ ꯅꯨꯡꯉꯥꯏꯅ ꯍꯤꯡꯅꯅꯕ ꯍꯣꯠꯅꯕ ꯇꯥꯕꯅꯤ꯫ ꯃꯗꯨꯗ ꯅꯨꯡꯉꯥꯏꯅꯕ ꯍꯣꯠꯅꯕꯗ ꯁꯤꯕꯗꯨꯗꯤꯅꯦ, ꯆꯪꯅ ꯁꯔꯒ ꯀꯥꯕꯒꯨꯝꯕꯅꯤꯅꯦ꯫ ꯌꯥꯔꯁꯦ ꯏꯇꯥꯎ, ꯅꯪꯒꯤ ꯃꯄꯤ ꯂꯥꯏꯔꯤꯛꯇ ꯌꯥꯎꯕ ꯁꯩꯔꯦꯡ ꯃꯥꯟꯕ ꯋꯥꯗꯣ ꯉꯥꯡꯂꯛꯑꯅꯨ꯫" ꯑꯁꯨꯝꯅ ꯃꯇꯥꯎ ꯑꯅꯤꯗꯣ ꯉꯔꯪ ꯉꯔꯪ ꯋꯥꯔꯤ ꯁꯥꯟꯅꯗꯨꯅ ꯑꯁꯨꯝ ꯂꯥꯛꯄꯅ ꯃꯈꯣꯏꯒꯤ ꯁꯒꯣꯜ ꯊꯝꯕ ꯁꯒꯣꯜꯁꯪ ꯑꯗꯨꯗꯒꯤ ꯁꯒꯣꯜ ꯑꯅꯤ ꯂꯧꯊꯣꯛꯂꯒ ꯊꯧꯗꯨꯅ ꯂꯥꯛꯂꯤ꯫ ꯃꯈꯣꯏꯅ ꯂꯥꯛꯂꯤꯕꯁꯤ ꯑꯁꯥꯝꯒꯤ ꯅꯤꯁꯥ ꯌꯣꯟꯐꯝ ꯖꯒꯥ ꯑꯃꯗꯅꯤ, ꯑꯃꯗꯤ ꯃꯈꯣꯏꯅ ꯂꯥꯛꯂꯤꯕꯁꯤ ꯇꯁꯦꯡꯅꯃꯛꯀꯤꯗꯤ ꯅꯤꯁꯥ ꯌꯣꯟꯕ ꯅꯠꯇꯦ, ꯐꯩꯕꯥꯛ ꯆꯥꯎꯕꯨ ꯐꯥꯕ ꯂꯥꯛꯂꯤꯕꯅꯤ꯫ ꯑꯗꯨꯕꯨ ꯃꯍꯥꯛ ꯃꯐꯝ ꯀꯗꯥꯏꯗ ꯂꯩ ꯈꯪꯗꯕꯅ ꯃꯈꯣꯏꯅ ꯅꯤꯁꯥ ꯌꯣꯟꯕ ꯁꯥꯗꯨꯅ ꯀꯣꯏꯊꯤ ꯊꯤꯔꯤꯕꯅꯤ꯫ ꯃꯐꯝ ꯑꯗꯨꯗꯒꯤ ꯃꯇꯥꯎ ꯑꯅꯤꯗꯨꯅ ꯒꯟꯖꯥꯒꯤ ꯄꯣꯠꯂꯝꯁꯤꯡ ꯑꯃꯗꯤ ꯍꯤꯗꯥꯛ ꯃꯅꯥꯒꯤ ꯄꯣꯠꯂꯝꯁꯤꯡ ꯂꯧꯔꯨꯔꯒ ꯃꯈꯣꯏꯒꯤ ꯂꯩꯀꯥꯏ ꯈꯨꯟ ꯑꯗꯨꯗ ꯌꯣꯜꯂꯤꯕꯅꯤ꯫ ꯑꯁꯨꯝꯅ ꯇꯧꯗꯨꯅ ꯃꯈꯣꯏ ꯅꯤꯁꯥ ꯂꯂꯣꯟꯕ ꯁꯥꯗꯨꯅ ꯐꯩꯕꯥꯛ ꯆꯥꯎꯕꯨ ꯀꯟꯅ ꯊꯤꯔꯤ꯫ ꯑꯁꯨꯝꯅ ꯃꯈꯣꯏꯅ ꯑꯆꯧꯕ ꯁꯦꯟꯗꯣꯡꯒ ꯂꯣꯏꯅꯅ ꯀꯔꯕꯥꯔ ꯑꯁꯤ ꯇꯧꯔꯛꯄꯗꯒꯤ ꯃꯈꯣꯏ ꯁꯦꯟ ꯃꯌꯥꯝ ꯑꯃ ꯐꯪꯈꯤ꯫ ꯑꯗꯨꯕꯨ ꯃꯤꯑꯣꯏꯕ ꯍꯥꯏꯕꯁꯦ ꯑꯍꯦꯟꯕꯗ ꯂꯣꯏꯅ ꯄꯥꯝꯅꯩ ꯍꯥꯏꯕꯗꯨꯅꯤ꯫ ꯍꯥꯟꯅ ꯃꯈꯣꯏꯅ ꯐꯪꯂꯤꯕ ꯁꯦꯟꯁꯤꯡ ꯑꯗꯨꯗꯒꯤ ꯍꯦꯟꯅ ꯐꯪꯕ ꯄꯥꯝꯕꯗꯒꯤ ꯃꯈꯣꯏꯅ ꯂꯧꯒꯗꯧꯔꯤꯕ ꯅꯤꯁꯥꯒꯤ ꯄꯣꯠꯂꯝꯁꯤꯡ ꯑꯗꯨ ꯌꯥꯝꯅ ꯍꯣꯡꯅ ꯐꯪꯒꯗꯕ ꯃꯅꯨꯡ ꯈꯔ ꯍꯦꯟꯖꯤꯟꯕ ꯃꯐꯝ ꯑꯗꯨꯗ ꯆꯪꯁꯤꯟꯁꯤ ꯍꯥꯏꯗꯨꯅ ꯂꯥꯛꯂꯤ꯫ ꯇꯁꯦꯡꯅꯃꯛꯀꯤꯗꯤ ꯃꯈꯣꯏ ꯅꯤꯁꯥ ꯌꯣꯟꯐꯝ ꯖꯒꯥ ꯑꯗꯨꯗ ꯐꯩꯕꯥꯛ ꯆꯥꯎ ꯂꯣꯠꯂꯝꯒꯗ꯭ꯔꯥ ꯍꯥꯏꯗꯨꯅ ꯆꯤꯡꯅꯕꯗꯒꯤ ꯃꯈꯣꯏ ꯃꯅꯨꯡ ꯑꯗꯨꯗ ꯆꯪꯅꯕꯒꯤ ꯄ꯭ꯂꯥꯟ ꯇꯧꯔꯤꯕꯅꯤ꯫ ꯑꯁꯨꯝꯅ ꯃꯈꯣꯏ ꯑꯅꯤꯗꯤ ꯐꯩꯕꯥꯛ ꯆꯥꯎ ꯊꯤꯕꯒꯤ ꯅꯃꯥꯗ ꯁꯦꯟꯁꯨ ꯌꯥꯝꯅ ꯇꯥꯜꯂꯝꯃꯤ꯫ ꯑꯁꯨꯝꯅ ꯃꯈꯣꯏ ꯁꯒꯣꯜ ꯇꯣꯡꯗꯨꯅ ꯂꯥꯛꯄꯅ ꯑꯁꯥꯝ ꯌꯧꯗ꯭ꯔꯤꯉꯩ ꯃꯈꯣꯏ ꯉꯥꯏꯍꯥꯛ ꯄꯣꯊꯥꯁꯤ ꯍꯥꯏꯗꯨꯅ ꯄꯣꯊꯥꯔꯤ꯫ ꯃꯗꯨꯗ ꯆꯤꯇꯟꯅ, "ꯏꯇꯥꯎ, ꯑꯩꯈꯣꯏꯅ ꯀꯔꯤꯒꯨꯝꯕ ꯃꯅꯨꯡ ꯈꯔ ꯍꯟꯖꯤꯟꯅ ꯆꯪꯁꯤꯜꯂꯒ ꯑꯆꯧꯕ ꯑꯉꯝꯕ ꯑꯗꯨꯗꯒꯤ ꯂꯧꯔꯕꯗꯤ ꯁꯦꯟꯁꯦ ꯌꯥꯝꯅ ꯇꯣꯡꯒꯗꯧꯔꯤꯕꯅꯤꯀꯣ?" "ꯇꯣꯡꯒꯅꯤ ꯏꯇꯥꯎ꯫ ꯑꯗꯨꯕꯨ ꯃꯈꯣꯏꯗꯒꯤ ꯑꯩꯈꯣꯏꯅ ꯄꯣꯠ ꯍꯣꯡꯅ ꯄꯨꯈ꯭ꯔꯦ ꯍꯥꯏꯕꯁꯦ ꯍꯦꯛ ꯇꯥꯕꯗ ꯂꯃꯈꯥꯡꯗ ꯂꯩꯕ ꯃꯈꯣꯏꯒꯤ ꯗꯥꯀꯨꯁꯤꯡ ꯑꯗꯨꯅ ꯃꯨꯟꯅꯅꯕ ꯍꯣꯠꯅꯔꯛꯀꯗꯧꯔꯤꯕꯅꯤꯀꯣ꯫ ꯑꯗꯨꯅ ꯑꯩꯈꯣꯏ ꯃꯤꯀꯨꯞ ꯅꯥꯍꯨꯝ ꯈꯔ ꯁꯤꯡꯕ ꯐꯩ꯫ ꯑꯉꯝꯕ ꯐꯩꯕꯥꯛ ꯆꯥꯎ ꯊꯤꯕꯒꯤ ꯅꯃꯥꯗ ꯅꯤꯁꯥ ꯌꯣꯟꯕ꯭ꯔꯥ ꯍꯥꯏꯕꯨꯅꯦ, ꯑꯔꯦꯝꯕꯗꯅꯦ ꯀꯨ ꯌꯧꯅꯤꯀꯣ꯫" ꯑꯁꯨꯝꯅ ꯃꯔꯨꯞ ꯑꯅꯤꯗꯣ ꯋꯥꯔꯤ ꯁꯥꯟꯅꯔꯒ ꯉꯥꯏꯍꯥꯛ ꯄꯣꯊꯥꯔꯕ ꯃꯇꯨꯡ ꯁꯒꯣꯜꯗ ꯑꯃꯨꯛ ꯊꯧꯗꯨꯅ ꯑꯁꯥꯝꯂꯣꯝꯗ ꯊꯧꯖꯤꯜꯂꯛꯂꯤ꯫ ꯑꯁꯨꯝꯅ ꯃꯈꯣꯏ ꯑꯁꯨꯝ ꯂꯥꯛꯄꯅ ꯍꯧꯖꯤꯛꯇꯤ ꯑꯁꯥꯝ ꯌꯧꯔꯤ꯫ ꯃꯈꯣꯏꯅ ꯑꯁꯥꯝ ꯍꯦꯛ ꯌꯧꯕꯒ ꯃꯈꯣꯏꯅ ꯍꯥꯟꯅ ꯄꯣꯠ ꯂꯩꯊꯣꯛ ꯂꯩꯁꯤꯟ ꯇꯧꯕ ꯃꯤꯑꯣꯏꯁꯤꯡ ꯑꯗꯨꯒ ꯎꯅꯗꯕꯤꯗ ꯃꯈꯣꯏꯅ ꯈꯜꯂꯒ ꯂꯥꯛꯈꯤꯕ ꯃꯅꯨꯡ ꯍꯟꯖꯤꯟꯕ ꯈꯔ ꯍꯣꯡꯕ ꯃꯐꯝ ꯑꯗꯨ ꯇꯝꯅ ꯂꯥꯛꯈꯤ꯫ ꯑꯁꯨꯝꯅ ꯆꯤꯇꯟ ꯑꯃꯗꯤ ꯕꯣꯀꯣꯖꯥꯏꯗꯨ ꯑꯍꯣꯡꯕ ꯅꯤꯁꯥ ꯌꯣꯟꯐꯝ ꯑꯗꯨꯗꯒꯤ ꯌꯥꯝꯅ ꯍꯣꯡꯅ ꯄꯣꯠꯁꯤꯡ ꯑꯗꯣ ꯂꯩꯔꯝꯃꯤ꯫ ꯑꯗꯨꯕꯨ ꯃꯈꯣꯏ ꯑꯅꯤꯅ ꯃꯐꯝ ꯑꯗꯨꯗꯒꯤ ꯑꯍꯣꯡꯕ ꯃꯃꯜꯗ ꯄꯣꯠ ꯂꯩꯈ꯭ꯔꯦ ꯍꯥꯏꯕ ꯑꯁꯤ ꯃꯈꯣꯏꯒ ꯍꯥꯟꯅ ꯄꯣꯠ ꯂꯩꯅꯔꯝꯕ ꯃꯤꯑꯣꯏꯁꯤꯡ ꯑꯗꯨꯅ ꯈꯪꯅꯔꯛꯄꯗꯒꯤ ꯃꯈꯣꯏꯕꯨ ꯇꯥꯟꯅꯔꯛꯂꯤ꯫ ꯆꯤꯇꯟ ꯑꯃꯗꯤ ꯕꯣꯀꯣꯖꯥꯏꯁꯨ ꯃꯊ꯭ꯋꯥꯏ ꯍꯤꯡꯅꯕ ꯃꯐꯝ ꯃꯔꯥꯡ ꯈꯪꯗꯅ ꯀꯣꯏꯆꯦꯟ ꯆꯦꯜꯂꯤ꯫ ꯑꯁꯨꯝꯅ ꯆꯦꯜꯂꯛꯄꯗ ꯎꯃꯪ ꯑꯃꯗ ꯆꯦꯟꯁꯤꯜꯂꯛꯇꯨꯅ ꯂꯣꯠꯅꯅꯕ ꯍꯣꯠꯅꯩ꯫ ꯑꯗꯨꯕꯨ ꯆꯤꯇꯟ ꯑꯃꯗꯤ ꯕꯣꯀꯣꯖꯥꯏꯗꯨ ꯃꯈꯣꯏꯕꯨ ꯇꯥꯟꯅꯔꯛꯂꯤꯕ ꯃꯈꯣꯏꯒ ꯍꯥꯟꯅ ꯅꯤꯁꯥ ꯌꯣꯟꯊꯣꯛ ꯌꯣꯟꯁꯤꯟ ꯇꯧꯈꯤꯕ ꯃꯤꯑꯣꯏꯁꯤꯡ ꯈꯨꯠꯄꯨ ꯑꯗꯨꯅ ꯀꯣꯏꯁꯤꯟꯗꯨꯅ ꯊꯝꯈ꯭ꯔꯦ꯫ ꯇꯧꯔꯤꯕ ꯑꯗꯨ ꯃꯑꯣꯡ ꯑꯃꯅꯤ꯫ ꯀꯣꯏꯁꯤꯜꯂꯛꯂꯤꯕꯁꯤꯡꯅ ꯆꯤꯇꯟ ꯑꯃꯗꯤ ꯕꯣꯀꯣꯖꯥꯏꯕꯨ ꯐꯨꯕ ꯆꯩꯕ ꯑꯃꯠꯇ ꯇꯧꯗꯦ, ꯌꯦꯡꯗꯨꯅ ꯑꯁꯨꯝ ꯀꯅꯥꯒꯨꯝꯕ ꯑꯃ ꯊꯣꯛꯂꯛꯄ ꯉꯥꯏꯕꯗꯧꯅ ꯇꯧꯔꯤ꯫ ꯑꯗꯨꯒ ꯃꯈꯣꯏꯁꯤꯡ ꯑꯗꯨꯒꯤ ꯃꯔꯛꯇꯒꯤ ꯑꯃꯅ ꯃꯤꯔꯛ ꯅꯥꯔꯛ ꯌꯦꯡꯂꯒ ꯑꯀꯣꯏꯕ ꯑꯗꯨꯗ ꯀꯣꯏꯌꯦꯡ ꯌꯦꯡꯂꯝꯂꯒ, "ꯀꯔꯤꯒꯤ ꯑꯩꯈꯣꯏ ꯀꯥꯟꯊꯣꯛꯂꯒ ꯃꯅꯨꯡꯗꯒꯤ ꯄꯣꯠ ꯍꯣꯡꯅ ꯂꯩꯔꯤꯕꯅꯣ?" ꯍꯥꯏꯗꯨꯅ ꯌꯥꯝꯅ ꯀꯟꯅ ꯂꯥꯎꯔꯒ ꯐꯨꯕ ꯍꯧꯔꯛꯏ꯫ ꯇꯥꯟꯖꯥ ꯑꯗꯨꯗ ꯀꯗꯣꯝꯗꯒꯤꯅꯣ ꯈꯪꯗꯅ ꯅꯨꯄꯥ ꯑꯃ ꯆꯣꯡꯊꯣꯔꯛꯇꯨꯅ ꯆꯤꯇꯟ ꯑꯃꯗꯤ ꯕꯣꯀꯣꯖꯥꯏꯕꯨ ꯐꯥꯔꯝꯕ ꯃꯤꯑꯣꯏꯁꯤꯡ ꯑꯗꯣ ꯇꯞ ꯇꯥꯅ ꯐꯨꯊꯔꯛꯂꯤ꯫ ꯃꯗꯨꯗ ꯃꯈꯣꯏ ꯃꯃꯥꯟꯅꯕ ꯑꯅꯤꯗꯨ ꯇꯥꯟꯅꯔꯛꯄ ꯃꯈꯣꯏꯒ ꯅꯤꯁꯥ ꯌꯣꯟꯊꯣꯛ ꯌꯣꯟꯁꯤꯟ ꯇꯧꯅꯕ ꯀꯥꯡꯕꯨ ꯑꯗꯣ ꯀꯥꯏꯗꯨꯅ ꯆꯦꯟꯅꯈ꯭ꯔꯦ꯫ ꯑꯁꯨꯝꯅ ꯆꯤꯇꯟ ꯑꯃꯗꯤ ꯕꯣꯀꯣꯖꯥꯏꯗꯨ ꯍꯤꯡꯍꯧꯈꯤ꯫ ꯃꯁꯤꯗꯒꯤ ꯃꯈꯣꯏ ꯑꯅꯤꯅ ꯃꯈꯣꯏ ꯑꯅꯤꯕꯨ ꯀꯟꯕꯤꯔꯤꯕ ꯅꯨꯄꯥ ꯑꯗꯨꯗ "ꯑꯗꯣꯝ ꯀꯅꯥ ꯑꯣꯏꯔꯕꯅꯣ?" ꯍꯥꯏꯅ ꯍꯪꯉꯤ꯫ ꯅꯨꯄꯥ ꯑꯗꯨꯅ "ꯑꯩ ꯁꯦꯅꯥꯄꯇꯤ ꯐꯩꯕꯥꯛ ꯆꯥꯎꯅꯤ" ꯍꯥꯏꯔꯛꯈꯤ꯫ ꯋꯥ ꯑꯗꯨ ꯇꯥꯕꯗ ꯃꯈꯣꯏ ꯃꯔꯨꯞ ꯑꯅꯤꯗꯣ ꯂꯦꯞꯂꯝꯕꯗꯒꯤ ꯈꯨꯔꯨ ꯈꯨꯗꯨ ꯀꯨꯟꯗꯨꯅ ꯈꯣꯏꯔꯝꯃꯤ꯫ ꯑꯗꯨꯒ ꯀꯞꯇꯨꯅ, "ꯑꯩꯈꯣꯏꯒꯤ ꯊꯋꯥꯏꯗꯗꯤ ꯀꯟꯕꯤꯌꯨ ꯑꯉꯝꯕ" ꯍꯥꯏꯗꯨꯅ ꯈꯣꯏꯔꯝꯃꯤ꯫ ꯑꯗꯨꯒ ꯃꯃꯥꯟꯅꯕ ꯑꯅꯤꯗꯨ ꯌꯦꯡꯉꯗꯨꯅ ꯉꯍꯥꯟꯗꯒꯤ ꯃꯈꯣꯏꯅ ꯋꯥꯅ ꯊꯤꯔꯛꯂꯤꯕ ꯃꯤꯁꯛ ꯑꯗꯨ ꯂꯩꯔꯦ ꯍꯥꯏꯗꯨꯅ ꯍꯔꯥꯎꯖꯔꯤ꯫ ꯃꯗꯨꯗ ꯐꯩꯕꯥꯛ ꯆꯥꯎꯅ, "ꯑꯗꯨꯗꯤ ꯅꯈꯣꯏ ꯑꯅꯤ ꯑꯩꯒꯤ ꯏꯇꯦꯡ ꯄꯥꯡꯒꯗ꯭ꯔꯥ?" ꯍꯥꯏꯅ ꯍꯪꯉꯤ꯫ ꯃꯗꯨꯗ ꯃꯔꯨꯞ ꯑꯅꯤꯗꯨꯅ, "ꯑꯩꯈꯣꯏꯅ ꯉꯝꯒꯗꯕ ꯑꯣꯏꯔꯕꯗꯤ ꯄꯥꯡꯖꯒꯦ" ꯍꯥꯏꯅ ꯈꯨꯝꯃꯤ꯫ ꯃꯁꯤꯗꯒꯤ ꯐꯩꯕꯥꯛ ꯆꯥꯎꯅ, "ꯐꯔꯦ, ꯑꯗꯨꯗꯤ ꯑꯩꯒ ꯄꯨꯟꯅ ꯆꯠꯂꯁꯤ ꯂꯥꯛꯑꯣ" ꯍꯥꯏꯗꯨꯅ ꯂꯥꯛꯃꯤꯟꯅꯔꯤ꯫ ꯃꯗꯨꯗ ꯆꯤꯟꯇꯟꯅ, "ꯑꯉꯝꯕ, ꯑꯩꯈꯣꯏꯅ ꯃꯐꯝ ꯑꯁꯤꯗ ꯑꯋꯥꯕ ꯇꯥꯔꯦ ꯍꯥꯏꯕꯁꯤ ꯀꯔꯝꯅ ꯈꯪꯕꯅꯣ? ꯑꯩꯈꯣꯏꯕꯨ ꯀꯟꯕ ꯂꯥꯛꯄꯤꯔꯤꯕꯁꯤꯕꯣ?" "ꯑꯩꯅ ꯎꯃꯪ ꯁꯣꯝꯗ ꯍꯤꯗꯥꯛ ꯑꯃ ꯁꯦꯝꯅꯕꯒꯤ ꯃꯅꯥ ꯃꯁꯤꯡ ꯈꯔ ꯊꯤꯕ ꯂꯥꯛꯄꯗ ꯅꯈꯣꯏꯅ ꯈꯠꯅꯕꯗꯨ ꯎꯕꯗꯒꯤ ꯑꯩꯅ ꯀꯟꯈꯤꯕꯅꯤ꯫ ꯅꯈꯣꯏꯒꯤ ꯅꯔꯥꯏꯕꯛ ꯐꯕ ꯍꯥꯏꯕꯗꯨꯅꯤ꯫ ꯅꯈꯣꯏ ꯑꯅꯤꯁꯤ ꯑꯩꯅ ꯃꯔꯛ ꯃꯔꯛꯇ ꯑꯁꯨꯝ ꯎꯏꯅꯦ꯫ ꯅꯈꯣꯏ ꯑꯅꯤꯕꯨ ꯀꯩꯗꯧꯕ ꯂꯥꯛꯄꯅꯣ?" ꯑꯁꯨꯝꯅ ꯍꯪꯂꯛꯄ ꯑꯗꯨꯗ ꯕꯣꯀꯣꯖꯥꯏꯅ, "ꯑꯆꯨꯝꯕꯅꯤ ꯑꯉꯝꯕ, ꯑꯩꯈꯣꯏꯒꯤ ꯊꯋꯥꯏ ꯀꯟꯕꯤꯅꯕ ꯏꯁꯣꯔꯅ ꯑꯉꯝꯕꯁꯦ ꯊꯥꯕꯤꯔꯛꯄꯅꯤ꯫" ꯑꯁꯨꯝꯅ ꯋꯥꯔꯤ ꯁꯥꯟꯅ ꯁꯥꯟꯅ ꯂꯥꯛꯄꯅ ꯐꯩꯕꯥꯛ ꯆꯥꯎꯅ ꯂꯩꯔꯤꯕ ꯌꯨꯝ ꯑꯗꯣ ꯌꯧꯔꯤ꯫ ꯃꯗꯨꯗ ꯐꯩꯕꯥꯛ ꯆꯥꯎꯅ ꯃꯥꯅ ꯍꯦꯛꯂꯛꯄ ꯃꯅꯥ ꯈꯔ ꯇꯛꯈꯥꯏꯔꯒ ꯌꯨꯝ ꯑꯗꯨꯒꯤ ꯌꯨꯝꯕꯨ ꯑꯗꯨꯒꯤ ꯃꯁꯨ ꯅꯨꯄꯥ ꯂꯥꯏꯍꯧ ꯍꯧꯗꯨꯅ ꯅꯥꯔꯒ ꯂꯩꯔꯤꯕ ꯅꯨꯄꯥ ꯃꯆꯥ ꯑꯗꯨꯗ ꯄꯤꯊꯛꯏ꯫ ꯑꯗꯨꯒ ꯀꯩꯁꯨ ꯇꯧꯔꯔꯣꯏ ꯍꯥꯏꯔꯝꯂꯒ ꯆꯤꯟꯇꯟ ꯑꯃꯗꯤ ꯕꯣꯀꯣꯖꯥꯏꯗꯨ ꯄꯨꯗꯨꯅ ꯃꯥꯅ ꯂꯩꯔꯤꯕ ꯁꯪ ꯑꯗꯨꯗ ꯂꯥꯛꯂꯤ꯫ ꯑꯗꯨꯒ ꯇꯞꯅ ꯐꯝꯊꯔꯒ ꯃꯃꯥꯟꯅꯕ ꯑꯅꯤ ꯑꯗꯨꯗ ꯍꯥꯏꯔꯛꯏ, "ꯅꯈꯣꯏꯅ ꯃꯐꯝ ꯑꯁꯤꯗ ꯂꯥꯛꯂꯤꯕꯁꯤ ꯀꯔꯤ ꯇꯧꯕ ꯂꯥꯛꯂꯤꯕꯅꯣ?" "ꯑꯉꯝꯕ, ꯑꯩꯈꯣꯏ ꯍꯤꯗꯥꯛ ꯃꯅꯥꯒꯤ ꯄꯣꯠꯂꯝꯁꯤꯡ ꯂꯩꯕ ꯂꯥꯛꯄꯅꯤ꯫ ꯑꯗꯣ ꯑꯉꯝꯕꯗꯤ ꯍꯧꯈꯤꯕ ꯃꯃꯥꯡꯒꯤ ꯂꯥꯟꯐꯝ ꯑꯗꯨꯗ ꯊꯋꯥꯏ ꯃꯥꯡꯈ꯭ꯔꯦ ꯍꯥꯏꯗꯅ ꯋꯥ ꯋꯥ ꯉꯥꯡꯅꯔꯕꯅꯤ꯫ ꯑꯗꯨꯒ ꯀꯔꯝꯅ ꯁꯤꯗ?" "ꯑꯩ ꯃꯐꯝ ꯑꯗꯨ ꯊꯥꯗꯣꯛꯇꯨꯅ ꯃꯐꯝ ꯑꯁꯤꯗ ꯂꯥꯛꯈꯤꯕꯅꯤ꯫ ꯑꯩꯗ ꯅꯠꯇꯅ ꯑꯩꯈꯣꯏ ꯃꯤꯑꯣꯏ ꯈꯔꯒ ꯂꯥꯛꯈꯤ꯫ ꯑꯗꯨꯕꯨ ꯃꯈꯣꯏꯗꯤ ꯂꯃꯈꯥꯡꯗ ꯑꯃꯥꯏꯕ ꯅꯣꯡꯗꯦꯟ ꯈꯣꯝꯕꯒꯤ ꯃꯄꯥꯡꯒꯜ ꯀꯜꯂꯕ ꯂꯥꯏꯃꯨꯁꯤꯡꯅ ꯌꯥꯏꯕꯤ ꯂꯧꯈ꯭ꯔꯦ꯫ ꯑꯩꯗꯤ ꯏꯁꯥꯒꯤ ꯑꯣꯏꯅ ꯂꯥꯏꯋꯥ ꯈꯔ ꯍꯩꯍꯧꯕꯅ ꯍꯤꯡꯍꯧꯕꯅꯤ꯫ ꯑꯗꯨꯕꯨ ꯑꯩ ꯀꯨꯏꯅ ꯍꯤꯡꯕ ꯄꯥꯝꯗ꯭ꯔꯦ꯫ ꯑꯩꯒꯤꯗꯃꯛ ꯑꯩꯒꯤ ꯅꯨꯡꯁꯤꯔꯕ ꯃꯔꯨꯞ ꯃꯄꯥꯡ, ꯑꯩꯒꯤ ꯌꯦꯠ ꯊꯪꯕ ꯄꯥꯝꯕꯣꯝ ꯑꯣꯏꯔꯝꯕ ꯑꯃꯥꯏꯕ ꯆꯤꯡꯊꯥꯡ ꯈꯣꯝꯕꯁꯨ ꯑꯩꯒꯤ ꯃꯔꯝꯒꯤꯗꯃꯛ ꯃꯄꯨꯟꯁꯤ ꯂꯣꯏꯈ꯭ꯔꯦ꯫ ꯃꯔꯛ ꯑꯁꯤꯗ ꯑꯩꯅ ꯇꯨꯃꯤꯟꯅ ꯈꯛ ꯂꯩꯊꯣꯛꯂꯣꯏ꯫ ꯑꯩꯅ ꯑꯃꯥꯏꯕ ꯅꯣꯡꯗꯦꯟ ꯈꯣꯝꯕꯕꯨ ꯁꯣꯏꯗꯅ ꯍꯥꯠꯀꯅꯤ꯫ ꯑꯗꯨꯅ ꯅꯈꯣꯏ ꯑꯅꯤꯁꯨ ꯇꯥꯎ, ꯑꯩꯅ ꯅꯈꯣꯏꯒꯤ ꯅꯇꯦꯡ ꯄꯥꯡꯗꯨꯅ ꯅꯊꯋꯥꯏ ꯑꯗꯣ ꯀꯟꯕꯤꯕꯒꯤ ꯑꯩꯒꯁꯨ ꯃꯇꯦꯡ ꯄꯥꯡꯒꯗꯕꯅꯤ, ꯈꯪꯂꯕ꯭ꯔꯥ?" "ꯑꯉꯝꯕ, ꯑꯩꯈꯣꯏ ꯁꯣꯏꯗꯅ ꯄꯥꯡꯖꯒꯦ꯫ ꯀꯔꯤ ꯇꯧꯖꯧ ꯍꯥꯏꯕꯅꯣ?" "ꯉꯁꯤꯃꯛ ꯑꯩꯈꯣꯏ ꯅꯈꯣꯏꯒꯤ ꯌꯨꯝꯗ ꯍꯟꯒꯗꯕꯅꯤ꯫ ꯑꯗꯨꯒ ꯑꯊꯨꯕ ꯃꯇꯝꯗ ꯑꯃꯥꯏꯕ ꯅꯣꯡꯗ꯭ꯔꯤꯟ ꯈꯣꯡꯕꯗꯨ ꯍꯥꯠꯀꯗꯕꯅꯤ, ꯈꯪꯉꯕ꯭ꯔꯥ?" "ꯑꯉꯝꯕ, ꯑꯩꯈꯣꯏꯒꯤ ꯌꯨꯝꯗ ꯍꯟꯕ ꯍꯥꯏꯕꯗꯨ ꯑꯩꯈꯣꯏ ꯌꯥꯖꯔꯦ꯫ ꯑꯗꯨꯒ ꯑꯃꯥꯏꯕ ꯅꯣꯡꯗ꯭ꯔꯤꯟ ꯈꯣꯡꯕ ꯍꯥꯠꯄꯒꯤ ꯃꯇꯥꯡꯁꯤ ꯑꯩꯈꯣꯏ ꯉꯝꯗꯧꯕ ꯃꯥꯟꯗꯦꯗ꯫" "ꯀꯔꯤ? ꯑꯗꯨ ꯑꯣꯏꯔꯕꯗꯤ ꯅꯈꯣꯏꯕꯨ ꯑꯩꯅ ꯀꯟꯕꯤꯕꯒꯤ ꯀꯥꯟꯅꯕ ꯂꯩꯇ꯭ꯔꯦ꯫ ꯑꯗꯨꯅ ꯑꯩꯒꯤ ꯊꯥꯡꯁꯥꯡ ꯑꯁꯤꯅ ꯀꯛꯇꯨꯅ ꯍꯥꯠꯂꯒꯅꯤ꯫" "ꯑꯦ, ꯑꯉꯝꯕ, ꯑꯩꯈꯣꯏ ꯌꯥꯖꯔꯦ꯫ ꯑꯩꯈꯣꯏ ꯇꯧꯖꯔꯒꯦ꯫" "ꯑꯗꯨꯗꯤ ꯍꯣꯔꯦꯟ ꯅꯨꯃꯤꯗꯥꯡ ꯋꯥꯏꯔꯝ ꯆꯠꯂꯒꯗꯕꯅꯤ꯫ ꯅꯈꯣꯏ ꯁꯦꯝ ꯁꯥꯔꯣ꯫" ꯑꯁꯨꯝꯅ ꯍꯥꯏꯅꯗꯨꯅ ꯅꯨꯃꯤꯠ ꯑꯗꯨꯒꯤ ꯅꯨꯃꯤꯗꯥꯡ ꯋꯥꯏꯔꯝꯗ ꯐꯩꯕꯥꯛꯆꯥꯎ, ꯆꯤꯡꯇꯟ ꯑꯃꯗꯤ ꯕꯣꯀꯣꯖꯥꯏ ꯃꯈꯣꯏ ꯄꯨꯟꯅ ꯑꯁꯥꯝꯗꯒꯤ ꯊꯣꯔꯛꯂꯦ꯫ ꯑꯗꯨꯒ ꯕꯣꯀꯣꯖꯥꯏ ꯍꯣꯏꯗ ꯄꯨꯂꯞ ꯂꯩꯈꯤ꯫ ꯑꯁꯨꯝꯅ ꯂꯩꯔꯛꯄ ꯅꯨꯃꯤꯠ 6ꯅꯤꯃꯨꯛ ꯁꯨꯔꯛꯂꯦ꯫ 7ꯅꯤ ꯁꯨꯕ ꯅꯨꯃꯤꯠꯇꯨꯒꯤ ꯅꯨꯃꯤꯗꯥꯡꯗ ꯐꯩꯕꯥꯛꯆꯥꯎꯅ ꯃꯈꯣꯏ ꯃꯃꯥꯟꯅꯕ ꯑꯅꯤꯗ ꯑꯃꯥꯏꯕ ꯅꯣꯡꯗ꯭ꯔꯤꯟ ꯈꯣꯡꯕꯗꯨ ꯍꯥꯠꯂꯨꯔꯣ ꯍꯥꯏꯗꯨꯅ ꯍꯥꯏꯔꯛꯏ꯫ ꯃꯗꯨꯗ ꯃꯃꯥꯟꯅꯕ ꯑꯅꯤꯗꯣ ꯎꯄꯥꯏ ꯂꯩꯇ ꯀꯤꯅ ꯀꯤꯅ ꯅꯨꯃꯤꯗꯥꯡꯒꯤ ꯑꯃꯝꯕ ꯃꯔꯛ ꯑꯗꯨꯗ ꯂꯥꯛꯏ꯫ ꯑꯁꯨꯝꯅ ꯂꯥꯛꯄꯅ ꯑꯃꯥꯏꯕ ꯅꯣꯡꯗ꯭ꯔꯤꯟ ꯈꯣꯡꯕꯒꯤ ꯊꯣꯡꯒꯥꯜ ꯌꯧꯔꯛꯀꯗꯧꯔꯤ꯫ ꯃꯇꯝ ꯑꯗꯨꯗ ꯃꯔꯨꯞ ꯑꯅꯤꯗꯨꯅ ꯍꯥꯏꯅꯩ, "ꯏꯇꯥꯎ, ꯏꯇꯥꯎ ꯆꯤꯟꯇꯟ, ꯀꯩꯅꯣ ꯏꯕꯥꯅꯤꯅ ꯇꯧꯗꯣꯔꯤꯕꯁꯤꯕꯣ?" "ꯏꯇꯥꯎ, ꯏꯕꯥꯅꯤꯅ ꯇꯧꯗꯣꯏꯁꯦ ꯃꯤ ꯍꯥꯠꯄꯅꯤ, ꯃꯤ ꯍꯥꯠꯄ꯫" "ꯑꯗꯨꯕꯨꯗꯤ ꯑꯩꯁꯨ ꯈꯪꯉꯤꯅꯦ, ꯑꯗꯨꯗ ꯀꯃꯥꯏ ꯍꯥꯠꯇꯣꯏꯅꯣ ꯁꯤꯅꯤꯗ꯫" "ꯑꯣ, ꯍꯣꯔꯦꯟ ꯅꯪꯅ ꯄꯥꯏꯔꯤꯕ ꯊꯥꯡꯗꯨꯅꯅꯦ, ꯑꯃꯥꯏꯕ ꯅꯣꯡꯗ꯭ꯔꯤꯟ ꯈꯣꯡꯕꯒꯤ ꯃꯕꯨꯛꯇꯨꯗ ꯍꯦꯛꯇ ꯊꯤꯜꯂꯨ, ꯑꯗꯒꯤ ꯑꯗꯨꯝ ꯁꯤꯖꯈ꯭ꯔꯅꯤ꯫ ꯑꯗꯨꯗꯤ ꯀꯩꯅꯣ ꯃꯤ ꯍꯥꯠꯄ ꯍꯥꯏꯁꯦ? ꯄꯪꯉꯤꯍꯦ꯫" "ꯑꯦ, ꯀꯩꯅꯣꯗ ꯕꯣꯀꯣꯖꯥꯏ, ꯑꯩꯉꯣꯟꯗ ꯊꯧꯖꯤꯜꯂꯛꯏꯁꯤꯕꯣ? ꯅꯪꯅ ꯈꯔ ꯋꯥꯡ ꯆꯥꯎꯏ, ꯌꯦꯡꯕꯗ ꯃꯤ ꯍꯥꯠꯄꯒ ꯌꯥꯝ ꯃꯥꯜꯂꯤ꯫ ꯅꯪ ꯑꯣꯏꯅ ꯊꯤꯜꯂꯣ꯫ ꯅꯪꯗꯤ ꯃꯁꯤꯒꯤ ꯃꯔꯝꯗ ꯈꯔꯁꯨ ꯈꯪꯕꯗꯧꯅ ꯇꯧꯏ꯫" "ꯑꯁ, ꯑꯩ ꯉꯝꯃꯣꯏꯀꯣ, ꯅꯪ ꯑꯗꯨꯝ ꯇꯧ꯫ ꯑꯩꯅ ꯇꯥꯛꯄꯤꯔꯦꯗꯅ, ꯍꯥ? ꯅꯪ ꯑꯗꯨꯝ ꯇꯧ꯫" ꯑꯁꯨꯝꯅ ꯆꯤꯟꯇꯟ ꯑꯃꯗꯤ ꯕꯣꯀꯣꯖꯥꯏꯗꯨ "ꯅꯪ ꯍꯥꯠꯂꯨ, ꯅꯪ ꯍꯥꯠꯂꯨ" ꯍꯥꯏꯗꯨꯅ ꯏꯟꯅꯔꯤꯉꯩ, ꯑꯃꯥꯏꯕ ꯅꯣꯡꯗ꯭ꯔꯤꯟ ꯈꯣꯡꯕꯗꯨ ꯀꯩꯊꯦꯜ ꯆꯠꯂꯨꯕꯗꯒꯤ ꯃꯌꯨꯝꯂꯣꯝꯗ ꯍꯜꯂꯛꯏ꯫ ꯃꯗꯨ ꯎꯕꯗ ꯃꯃꯥꯟꯅꯕ ꯑꯅꯤꯗꯣ ꯃꯆꯤ ꯑꯃꯗ ꯂꯨꯝꯂꯒ ꯂꯩ꯫ ꯃꯗꯨꯗ ꯅꯣꯡꯗ꯭ꯔꯤꯟ ꯈꯣꯡꯕꯁꯨ ꯑꯁꯨꯝ ꯂꯥꯛꯄꯅ ꯂꯨꯝꯗꯨꯅ ꯂꯩꯔꯤꯕ ꯃꯃꯥꯟꯅꯕ ꯑꯅꯤ ꯑꯗꯨꯒꯤ ꯃꯅꯥꯛ ꯌꯧꯔꯛꯄꯗ ꯕꯣꯀꯣꯖꯥꯏꯅ ꯆꯣꯡꯊꯣꯔꯛꯂꯒ ꯑꯃꯥꯏꯕ ꯅꯣꯡꯗ꯭ꯔꯤꯟ ꯈꯣꯡꯕꯗꯨ ꯐꯥꯈꯤ꯫ ꯃꯗꯨꯗ ꯆꯤꯟꯇꯟꯁꯨ ꯆꯣꯡꯊꯣꯔꯛꯇꯨꯅ ꯑꯃꯥꯏꯕ ꯅꯣꯡꯗ꯭ꯔꯤꯟ ꯈꯣꯡꯕꯒꯤ ꯃꯕꯨꯛꯇ ꯃꯥꯅ ꯄꯥꯏꯔꯤꯕ ꯊꯥꯡ ꯑꯗꯨꯅ ꯊꯤꯜꯂꯝꯂꯒ ꯃꯃꯥꯟꯅꯕ ꯑꯅꯤꯗꯣ ꯆꯦꯟꯈ꯭ꯔꯦ꯫ ꯃꯁꯤꯒꯤ ꯃꯇꯨꯡ ꯆꯤꯟꯇꯟ ꯑꯃꯗꯤ ꯄꯣꯀꯣꯖꯥꯏꯗꯨ ꯐꯩꯕꯥꯛꯆꯥꯎꯒꯤ ꯃꯅꯥꯛꯇ ꯆꯦꯟꯁꯤꯜꯂꯛꯇꯨꯅ ꯑꯃꯥꯏꯕ ꯅꯣꯡꯗ꯭ꯔꯦꯟ ꯈꯣꯝꯕꯗꯣ ꯊꯥꯡꯅ ꯊꯤꯟꯗꯨꯅ ꯍꯥꯠꯂꯝꯂꯕꯅꯤ ꯍꯥꯏꯗꯨꯅ ꯊꯣꯛꯈ꯭ꯔꯤꯕ ꯊꯧꯗꯣꯛ ꯄꯨꯝꯅꯃꯛ ꯄꯥꯎ ꯇꯝꯂꯤ꯫ ꯃꯗꯨꯗ ꯐꯩꯕꯥꯛꯆꯥꯎꯅ ꯃꯈꯣꯏ ꯃꯃꯥꯟꯅꯕ ꯑꯅꯤ ꯑꯗꯨꯕꯨ ꯊꯥꯒꯠꯂꯤ꯫ ꯑꯗꯨꯕꯨ ꯃꯃꯥꯟꯅꯕ ꯑꯅꯤ ꯑꯗꯨꯗꯤ ꯌꯦꯡꯅꯔꯒ ꯀꯔꯤꯒꯨꯝꯕ ꯈꯔ ꯑꯔꯣꯠꯄ ꯂꯩꯕꯗꯧꯅ ꯇꯧꯈꯤ, ꯑꯗꯨꯒ ꯀꯤꯕ ꯁꯥꯗꯨꯅ ꯃꯁꯥ ꯑꯗꯣ ꯅꯤꯛꯄ ꯂꯦꯞꯇ꯭ꯔꯤ꯫ ꯑꯁꯨꯝꯅ ꯃꯇꯝ ꯑꯗꯨ ꯍꯧꯈ꯭ꯔꯦ꯫ ꯃꯊꯪꯒꯤ ꯅꯣꯡꯉꯥꯟꯕꯗ ꯂꯩꯀꯥꯏ ꯃꯤꯌꯥꯝ ꯑꯗꯣ ꯑꯃꯥꯏꯕ ꯅꯣꯡꯗ꯭ꯔꯦꯟ ꯈꯣꯝꯕꯕꯨ ꯊꯥꯡꯅ ꯊꯤꯟꯗꯨꯅ ꯍꯥꯠꯂꯝꯂꯦ ꯍꯥꯏꯗꯨꯅ ꯂꯥꯡꯅꯔꯛꯏ꯫ ꯄꯥꯎ ꯑꯗꯨ ꯇꯥꯕꯗ ꯃꯃꯥꯟꯅꯕ ꯑꯅꯤ ꯑꯗꯨꯗꯤ ꯄꯥꯈꯠꯁꯟꯅꯔꯝꯃꯤ꯫ ꯌꯨꯝ ꯑꯗꯨꯒꯤ ꯃꯄꯥꯟ ꯐꯥꯎꯕ ꯊꯣꯛꯈꯤꯗ꯭ꯔꯦ꯫ ꯑꯗꯨꯕꯨ ꯀꯅꯥꯅ ꯇꯧꯔꯝꯂꯤꯕꯅꯣ ꯍꯥꯏꯕ ꯈꯪꯗꯕꯅ ꯃꯌꯥꯝꯗꯣ ꯀꯔꯤꯁꯨ ꯇꯧꯕ ꯉꯝꯈꯤꯗꯅ ꯇꯨꯃꯤꯟ ꯇꯨꯃꯤꯟ ꯂꯩꯅꯈꯤ꯫ ꯃꯁꯤꯗꯒꯤ ꯍꯞꯇꯥ ꯑꯃ ꯍꯧꯈ꯭ꯔꯕ ꯃꯇꯨꯡ, ꯅꯨꯃꯤꯗꯥꯡ ꯑꯃ ꯐꯩꯕꯥꯛꯆꯥꯎ ꯑꯃꯗꯤ ꯃꯃꯥꯟꯅꯕ ꯑꯅꯤ ꯑꯗꯨꯅ ꯇꯨꯝꯂꯤꯉꯩ ꯃꯈꯣꯏꯒꯤ ꯌꯨꯝ ꯑꯗꯨꯒꯤ ꯊꯣꯡ ꯑꯗꯨꯗ ꯀꯣꯛ ꯀꯣꯛ ꯊꯤꯜꯂꯛꯏ꯫ ꯃꯗꯨꯗ ꯃꯤꯠ ꯅꯥ ꯁꯤꯡꯕ ꯐꯩꯕꯥꯛꯆꯥꯎ ꯐꯨꯛ ꯍꯧꯒꯠꯂꯛꯏ, ꯑꯗꯨꯒ ꯃꯥꯒꯤ ꯂꯨꯈꯝꯗ ꯊꯝꯂꯤꯕ ꯊꯥꯡꯁꯥꯡ ꯑꯗꯨ ꯇꯥꯞ ꯄꯥꯏꯗꯨꯅ ꯊꯣꯡꯂꯣꯝꯗ ꯌꯦꯡꯂꯛꯏ꯫ ꯃꯇꯝ ꯑꯗꯨꯗ ꯊꯣꯡ ꯑꯗꯨꯗ ꯀꯣꯛ ꯀꯣꯛ ꯊꯤꯟꯕ ꯑꯗꯨꯗꯤ ꯍꯧꯖꯤꯛꯁꯨ ꯑꯗꯨꯝ ꯊꯤꯜꯂꯤ꯫ ꯃꯗꯨꯗ ꯐꯩꯕꯥꯛꯆꯥꯎꯅ ꯃꯃꯥꯟꯅꯕ ꯑꯅꯤ ꯑꯗꯨꯕꯨ ꯍꯧꯗꯣꯛꯏ꯫ ꯑꯗꯨꯕꯨ ꯃꯃꯥꯟꯅꯕ ꯑꯅꯤ ꯑꯗꯨꯗꯤ ꯑꯁꯤꯕꯒꯨꯝ ꯅꯨꯡꯉꯥꯏꯅ ꯇꯨꯝꯂꯤ꯫ ꯃꯁꯤꯗꯒꯤ ꯐꯩꯕꯥꯛꯆꯥꯎꯅ ꯃꯃꯥꯟꯅꯕ ꯑꯅꯤ ꯑꯗꯨꯒꯤ ꯃꯅꯥ ꯑꯅꯤꯗꯨ ꯄꯥꯏꯗꯨꯅ ꯀꯟꯅ ꯆꯤꯡꯈꯠꯄꯗ ꯃꯈꯣꯏ ꯀꯣꯏꯂꯥꯎ ꯂꯥꯎꯗꯨꯅ ꯍꯧꯒꯠꯂꯛꯂꯦ꯫ ꯑꯗꯨꯒ "ꯀꯔꯤ ꯇꯧꯔꯕꯒꯦ?" ꯍꯥꯏꯅ ꯍꯪꯂꯛꯏ꯫ ꯃꯗꯨꯗ ꯐꯩꯕꯥꯛꯆꯥꯎꯅ "ꯅꯈꯣꯏ ꯃꯈꯣꯜꯁꯤ ꯇꯥꯗꯕ꯭ꯔꯥ?" ꯍꯥꯏꯅ ꯍꯪꯉꯤ꯫ ꯃꯗꯨꯗ ꯃꯃꯥꯟꯅꯕ ꯑꯅꯤ ꯑꯗꯨꯅ ꯀꯔꯤ ꯃꯈꯣꯜꯅꯣ ꯍꯥꯏꯗꯨꯅ ꯇꯨꯃꯤꯟꯅ ꯇꯥꯕꯗ ꯊꯣꯡ ꯑꯗꯨꯗ ꯀꯣꯛ ꯀꯣꯛ ꯊꯤꯟꯕ ꯑꯗꯣ ꯇꯥꯔꯛꯏ꯫ ꯃꯗꯨꯗ ꯐꯩꯕꯥꯛꯆꯥꯎꯅ "ꯊꯣꯡ ꯑꯁꯤ ꯍꯥꯡꯉꯨꯁꯨ" ꯍꯥꯏꯅ ꯃꯃꯥꯟꯅꯕ ꯑꯅꯤ ꯑꯗꯨꯗ ꯍꯥꯏꯔꯛꯏ꯫ ꯃꯃꯥꯟꯅꯕ ꯑꯅꯤꯗꯣ ꯑꯃꯥꯏꯕ ꯅꯣꯡꯗ꯭ꯔꯦꯟ ꯈꯣꯝꯕꯒꯤ ꯊꯋꯥꯏ ꯑꯣꯏꯔꯝꯒꯅꯤ ꯍꯥꯏꯗꯨꯅ ꯀꯤꯕꯅ ꯂꯣꯏꯔꯕꯅꯤ꯫ ꯑꯗꯨꯕꯨ ꯐꯩꯕꯥꯛꯆꯥꯎꯅ ꯍꯥꯏꯔꯛꯄ ꯑꯗꯨꯗ ꯎꯄꯥꯏ ꯂꯩꯇꯅ ꯃꯈꯣꯏ ꯑꯅꯤꯅ ꯊꯣꯡ ꯑꯗꯣ ꯇꯞꯅ ꯍꯥꯡꯉꯤ꯫ ꯑꯁꯨꯝꯅ ꯃꯈꯣꯏꯅ ꯊꯣꯡ ꯑꯗꯨ ꯍꯥꯡꯕꯗꯗꯤ ꯀꯅꯥ ꯑꯃꯠꯇ ꯂꯩꯔꯝꯗꯦ꯫ ꯃꯗꯨꯗ ꯃꯃꯥꯟꯅꯕ ꯑꯅꯤ ꯑꯗꯨꯅ ꯐꯩꯕꯥꯛꯆꯥꯎꯗ ꯀꯅꯥ ꯑꯃꯠꯇ ꯂꯩꯔꯝꯗꯦ ꯍꯥꯏꯗꯨꯅ ꯐꯩꯕꯥꯛꯆꯥꯎꯗ ꯑꯣꯟꯁꯤꯜꯂꯒ ꯍꯥꯏꯔꯤ꯫ ꯇꯟꯖꯥ ꯑꯗꯨꯗ ꯆꯤꯟꯇꯟꯗꯨ ꯃꯥꯒꯤ ꯂꯨꯁꯝ ꯑꯗꯨꯗ ꯀꯅꯥꯒꯨꯝꯕ ꯑꯃꯅ ꯄꯥꯏꯔꯒ ꯆꯤꯡꯊꯣꯛꯈꯤꯕꯗꯧꯅ ꯃꯄꯥꯟꯂꯣꯝꯗ ꯈꯪꯆꯤꯡ ꯆꯤꯡꯈꯤ꯫ ꯃꯗꯨ ꯎꯕꯗ ꯐꯩꯕꯥꯛꯆꯥꯎ ꯑꯃꯗꯤ ꯕꯣꯀꯣꯖꯥꯏꯗꯨ ꯈꯪꯄ꯭ꯔꯦꯛ ꯈꯪꯉꯤ꯫ ꯇꯟꯖꯥ ꯑꯗꯨꯗ ꯃꯄꯥꯟꯗꯒꯤ ꯆꯤꯟꯇꯟꯅ ꯀꯟꯅ ꯀꯟꯅ ꯂꯥꯎꯔꯛꯏ꯫ ꯃꯗꯨꯗ ꯐꯩꯕꯥꯛꯆꯥꯎ ꯑꯃꯗꯤ ꯕꯣꯀꯣꯖꯥꯏꯗꯨ ꯆꯦꯟꯊꯣꯔꯛꯇꯨꯅ ꯌꯦꯡꯕꯗꯗꯤ ꯆꯤꯟꯇꯟꯗꯣ ꯌꯨꯝ ꯑꯗꯨꯒꯤ ꯁꯨꯃꯥꯡ ꯃꯇꯣꯟꯗ ꯌꯥꯝꯅ ꯐꯤꯕꯝ ꯁꯣꯛꯅ ꯂꯩꯔꯝꯈꯤ꯫ ꯃꯗꯨꯗ ꯐꯩꯕꯥꯛꯆꯥꯎ ꯑꯃꯗꯤ ꯕꯣꯀꯣꯖꯥꯏꯗꯨ ꯆꯦꯟꯁꯤꯟꯗꯨꯅ ꯆꯤꯟꯇꯟꯕꯨ ꯍꯧꯒꯠꯂꯤ꯫ ꯑꯗꯨꯕꯨ ꯆꯤꯟꯇꯟꯗꯤ ꯂꯦꯡꯕ ꯐꯥꯎꯕ ꯉꯝꯗ꯭ꯔꯦ, ꯃꯁꯥ ꯑꯗꯣ ꯐꯔꯛ ꯐꯔꯛ ꯇꯥꯔꯤ꯫ ꯇꯧꯔꯤꯕ ꯃꯇꯧ ꯑꯁꯤꯗ ꯕꯣꯀꯣꯖꯥꯏꯗꯨ ꯀꯤꯕꯅ ꯃꯁꯥ ꯑꯗꯣ ꯊꯛ ꯊꯛ ꯅꯤꯛꯂꯒ ꯀꯞꯂꯤ꯫ ꯑꯗꯨꯕꯨ ꯐꯩꯕꯥꯛꯆꯥꯎꯗꯤ ꯆꯤꯟꯇꯟꯕꯨ ꯀꯟꯅ ꯂꯥꯏꯀꯠꯅꯔꯤ꯫ ꯑꯁꯨꯝꯅ ꯇꯧꯅꯔꯤꯉꯩ ꯆꯤꯟꯇꯟꯗꯣ ꯐꯩꯕꯥꯛꯆꯥꯎꯗ ꯃꯨꯟꯅ ꯌꯦꯡꯂꯛꯂꯒ, "ꯉꯁꯤꯗꯒꯤ ꯅꯨꯃꯤꯠ 3ꯅꯤ ꯁꯨꯕ ꯐꯥꯎꯕꯒꯤ ꯃꯅꯨꯡꯗ ꯅꯪꯒꯤ ꯑꯔꯣꯏꯕ ꯅꯨꯃꯤꯠ ꯑꯣꯏꯔꯅꯤ" ꯑꯁꯤ ꯍꯥꯏꯔꯝꯂꯒ ꯆꯤꯟꯇꯟꯗꯣ ꯇꯨꯃꯤꯟꯅ ꯂꯩꯈ꯭ꯔꯦ꯫ ꯆꯤꯟꯇꯟꯗꯨ ꯁꯤꯔ ꯃꯥꯜꯂꯦ ꯈꯟꯗꯨꯅ ꯕꯣꯀꯣꯖꯥꯏ ꯀꯟꯅ ꯀꯟꯅ ꯀꯞꯂꯛꯂꯦ꯫ ꯑꯗꯨꯒ ꯐꯩꯕꯥꯛꯆꯥꯎꯗꯤ ꯆꯤꯟꯇꯟꯅ ꯍꯥꯏꯔꯝꯕ ꯑꯗꯨ ꯇꯥꯕꯗ ꯃꯁꯥꯗ ꯑꯀꯤꯕ ꯐꯥꯎꯔꯛꯏ꯫ ꯃꯁꯤꯗꯒꯤ ꯕꯣꯀꯣꯖꯥꯏꯅ ꯐꯩꯕꯥꯛꯆꯥꯎꯗ, "ꯑꯉꯝꯕ, ꯀꯔꯤꯅꯣ ꯍꯧꯖꯤꯛ ꯑꯩꯈꯣꯏꯅ ꯇꯧꯒꯗꯧꯔꯤꯕꯁꯤꯕꯣ?" ꯍꯥꯏꯅ ꯍꯪꯉꯤ꯫ ꯃꯗꯨꯗ ꯐꯩꯕꯥꯛꯆꯥꯎꯅ, "ꯑꯁꯤꯕ ꯑꯁꯤ ꯂꯝꯕꯤꯗ ꯍꯨꯟꯗꯣꯛꯎꯔꯁꯤ, ꯃꯗꯨ ꯅꯠꯇ꯭ꯔꯕꯗꯤ ꯑꯩꯈꯣꯏꯅ ꯍꯥꯠꯄꯅꯤ ꯍꯥꯏꯅ ꯃꯌꯥꯝꯅ ꯆꯤꯡꯅꯈ꯭ꯔꯅꯤ" ꯍꯥꯏꯗꯨꯅ ꯕꯣꯀꯣꯖꯥꯏꯗ ꯍꯥꯏꯔꯛꯏ꯫ ꯋꯥꯐꯝ ꯑꯗꯨ ꯕꯣꯀꯣꯖꯥꯏꯁꯨ ꯌꯥꯗꯨꯅ ꯆꯤꯟꯇꯟꯒꯤ ꯑꯁꯤꯕ ꯍꯛꯆꯥꯡ ꯑꯗꯣ ꯂꯝꯕꯤꯗ ꯍꯨꯟꯗꯣꯛꯎꯔꯦ꯫ ꯑꯁꯨꯝꯅ ꯍꯨꯟꯗꯣꯛꯄ ꯂꯣꯏꯔꯒ ꯃꯈꯣꯏ ꯌꯨꯝꯂꯣꯝꯗ ꯇꯨꯃꯤꯟꯅ ꯃꯤꯔꯛ ꯅꯥꯔꯛ ꯌꯦꯡꯂꯒ ꯆꯪꯂꯛꯈꯤ꯫ ꯑꯁꯨꯝꯅ ꯅꯨꯃꯤꯗꯥꯡ ꯑꯗꯨ ꯍꯧꯈ꯭ꯔꯦ꯫ ꯃꯊꯪꯒꯤ ꯅꯣꯡꯉꯥꯜꯂꯤ꯫ ꯃꯗꯨꯗ ꯂꯩꯀꯥꯏ ꯃꯤꯌꯥꯝꯅ ꯆꯤꯟꯇꯟ ꯁꯤꯔꯦ ꯍꯥꯏꯗꯨꯅ ꯌꯥ ꯌꯥ ꯂꯥꯡꯅꯔꯛꯏ꯫ ꯃꯗꯨꯗ ꯕꯣꯀꯣꯖꯥꯏ ꯑꯃꯗꯤ ꯐꯩꯕꯥꯛꯆꯥꯎꯗꯨ ꯌꯨꯝ ꯃꯅꯨꯡꯗ ꯇꯨꯃꯤꯟꯅ ꯂꯩꯈꯤ꯫ ꯃꯁꯤꯗꯒꯤ ꯆꯤꯟꯇꯟꯒꯤ ꯏꯃꯨꯡ ꯃꯅꯨꯡꯅ ꯆꯤꯟꯇꯟꯕꯨ ꯄꯨꯗꯨꯅ ꯆꯠꯈ꯭ꯔꯦ꯫ ꯊꯧꯗꯣꯛ ꯑꯁꯤꯗ ꯐꯩꯕꯥꯛꯆꯥꯎꯅ ꯌꯥꯝꯅ ꯉꯛꯄ ꯑꯃ ꯊꯦꯡꯅꯔꯤ꯫ ꯑꯃꯥꯏꯕ ꯅꯣꯡꯗ꯭ꯔꯦꯟꯈꯣꯝꯕ ꯑꯃꯗꯤ ꯆꯤꯟꯇꯟꯅ ꯁꯤꯕꯗ ꯂꯩꯀꯥꯏ ꯈꯨꯜ ꯑꯁꯤꯗ ꯊꯤꯒꯠꯄꯒꯤ ꯃꯃꯤ ꯑꯃꯠꯇ ꯇꯥꯗꯦ ꯑꯃꯗꯤ ꯃꯈꯣꯏꯕꯨ ꯄꯣꯠꯂꯣꯏꯕꯒꯤ ꯃꯌꯥꯝ ꯀꯞꯅ ꯂꯥꯎꯅꯕꯁꯨ ꯑꯃꯠꯇ ꯇꯥꯈꯤꯗꯦ꯫ ꯆꯨꯝꯅꯒꯤ ꯁꯤꯔꯦ ꯍꯥꯏꯕ ꯈꯛꯇꯪ ꯋꯥ ꯋꯥ ꯂꯥꯎꯅꯔꯒ ꯑꯗꯨꯝ ꯂꯣꯏꯁꯤꯟꯈꯤ꯫ ꯇꯧꯔꯤꯕ ꯃꯑꯣꯡ ꯑꯁꯤꯗ ꯐꯩꯕꯥꯛꯆꯥꯎ ꯋꯥꯈꯜ ꯌꯥꯝꯅ ꯆꯔꯥꯡꯅꯔꯝꯃꯤ꯫ ꯑꯁꯨꯝꯅ ꯃꯇꯝꯗꯨ ꯍꯧꯈ꯭ꯔꯦ꯫ ꯅꯨꯃꯤꯠ ꯑꯗꯨꯒꯤ ꯅꯨꯃꯤꯗꯥꯡꯗ ꯕꯣꯀꯣꯖꯥꯏ ꯑꯃꯗꯤ ꯐꯩꯕꯥꯛꯆꯥꯎ ꯋꯥ ꯇꯥꯅꯔꯝꯃꯤ꯫ ꯕꯣꯀꯣꯖꯥꯏ, ꯀꯔꯤꯅꯣ ꯂꯩꯀꯥꯏ ꯑꯁꯤꯗ ꯃꯃꯤꯡ ꯂꯩꯔꯕ ꯑꯃꯥꯏꯕ ꯅꯣꯡꯗ꯭ꯔꯦꯟꯈꯣꯝꯕ ꯁꯤꯕꯗ ꯃꯅꯥ ꯃꯅꯤꯟ ꯑꯃꯠꯇ ꯅꯥꯏꯗꯦ, ꯑꯗꯨꯒ ꯃꯥꯒꯤ ꯄꯣꯠꯂꯣꯏꯕꯒꯤ ꯃꯤꯅ ꯀꯞꯅ ꯂꯥꯎꯅꯕꯁꯨ ꯑꯃꯠꯇ ꯇꯥꯗꯦ, ꯑꯗꯨꯒ ꯆꯤꯟꯇꯟꯒꯤꯁꯨ ꯑꯃꯠꯇ ꯇꯥꯗꯦ꯫ ꯃꯁꯤꯕꯨ ꯀꯔꯤꯒꯤꯅꯣ? ꯑꯉꯝꯕ, ꯑꯩꯁꯨ ꯃꯗꯨꯃꯗꯤ ꯈꯪꯗꯦ꯫ ꯑꯩꯈꯣꯏꯅ ꯏꯃꯨꯡꯗ ꯁꯨꯝ ꯂꯩꯕꯁꯤꯗ ꯇꯥꯗꯕꯁꯨ ꯑꯣꯏꯔꯝꯕ ꯌꯥꯏ꯫ ꯐꯔꯦ, ꯍꯧꯖꯤꯛꯇꯤ ꯑꯩꯅ ꯑꯄꯥꯝꯕ ꯊꯕꯛꯁꯨ ꯇꯧꯔꯕꯅꯤꯅ ꯑꯩꯁꯨ ꯑꯩꯒꯤ ꯌꯨꯝꯗ ꯍꯟꯈ꯭ꯔꯒꯦ꯫ ꯅꯪꯁꯨ ꯅꯪꯒꯤ ꯌꯨꯝ ꯑꯁꯤꯗ ꯂꯩꯍꯧꯔꯣ꯫ ꯑꯩ ꯉꯁꯤ ꯑꯍꯤꯡ ꯍꯧꯖꯤꯛ ꯍꯟꯈ꯭ꯔꯒꯦꯀꯣ꯫ ꯑꯦ, ꯏꯌꯥꯝꯕ, ꯀꯩꯅꯣ, ꯅꯣꯡ ꯅꯤꯅꯤꯗ ꯂꯩꯕꯤꯈꯣ꯫ ꯌꯨꯝꯁꯤꯗ ꯑꯃꯥꯏꯕ ꯅꯣꯡꯗ꯭ꯔꯦꯟ ꯈꯣꯝꯕꯒꯤ ꯊꯋꯥꯏꯅ ꯂꯥꯛꯇꯨꯅ ꯑꯩꯈꯣꯏ ꯍꯥꯠꯂꯤꯕꯁꯤꯗꯕꯨ ꯑꯩꯕꯨ ꯊꯥꯗꯣꯛꯑꯒ ꯆꯠꯄꯗꯤ ꯆꯨꯝꯗꯦꯗꯅ ꯑꯉꯝꯕ꯫ ꯃꯗꯧ ꯅꯪꯒꯤ ꯋꯥꯅꯤ꯫ ꯑꯩ ꯅꯪꯕꯨ ꯁꯪꯕ ꯂꯥꯛꯄ ꯅꯠꯇꯦ꯫ ꯑꯗꯨꯅ ꯉꯁꯤ ꯑꯍꯤꯡ ꯆꯠꯈ꯭ꯔꯒꯅꯤ ꯑꯩ꯫ ꯑꯁꯨꯝꯅ ꯍꯥꯏꯅꯔꯒ ꯐꯩꯕꯥꯛꯆꯥꯎꯗꯨ ꯑꯍꯤꯡꯗ ꯆꯠꯅꯅꯕ ꯁꯦꯝ ꯁꯥꯈ꯭ꯔꯦ꯫ ꯃꯇꯝꯗꯤ ꯑꯁꯨꯝ ꯑꯁꯨꯝ ꯍꯧꯈꯤꯕꯅ ꯍꯧꯖꯤꯛꯇꯤ ꯑꯍꯤꯡꯒꯤ ꯃꯇꯝ ꯑꯣꯏꯔꯛꯂꯦ꯫ ꯃꯗꯨꯗ ꯐꯩꯕꯥꯛꯆꯥꯎꯗꯨ ꯆꯠꯅꯅꯕ ꯂꯣꯏꯁꯤꯟꯕ ꯂꯣꯏꯔꯗꯨꯅ ꯃꯄꯥꯟꯂꯣꯝꯗ ꯊꯣꯔꯛꯂꯤ꯫ ꯃꯗꯨꯗ ꯕꯣꯀꯣꯖꯥꯏꯅ ꯊꯤꯟꯗꯣꯛꯀꯦ ꯍꯥꯏꯗꯨꯅ ꯊꯣꯡꯒꯥꯜꯂꯣꯝꯗ ꯐꯩꯕꯥꯛꯆꯥꯎꯒ ꯄꯨꯟꯅ ꯊꯣꯔꯛꯏ꯫ ꯑꯁꯨꯝꯅ ꯊꯣꯔꯛꯄꯗ ꯐꯩꯕꯥꯛꯆꯥꯎꯅ ꯃꯥꯡ ꯊꯪꯉꯤ, ꯑꯗꯨꯒ ꯕꯣꯀꯣꯖꯥꯏꯅ ꯇꯨꯡꯗ ꯋꯥ ꯉꯥꯡ ꯉꯥꯡꯗꯨꯅ ꯑꯗꯨꯝ ꯏꯟꯅꯔꯛꯂꯤ꯫ ꯇꯥꯟꯖꯥ ꯑꯗꯨꯗ ꯈꯪꯍꯧꯗꯅ ꯐꯩꯕꯥꯛꯆꯥꯎꯒꯤ ꯃꯅꯪꯒꯜ ꯂꯣꯝꯗꯒꯤ ꯊꯥꯡꯁꯥꯡ ꯑꯃꯅ ꯃꯥꯒꯤ ꯃꯕꯨꯛ ꯐꯥꯎꯗꯨꯅ ꯊꯤꯜꯂꯛꯏ꯫ ꯃꯗꯨꯗ ꯐꯩꯕꯥꯛꯆꯥꯎꯅ ꯇꯨꯡꯗ ꯑꯣꯟꯊꯣꯔꯛꯄꯗꯗꯤ ꯆꯤꯟꯇꯟ, ꯑꯃꯥꯏꯕ ꯅꯣꯡꯗ꯭ꯔꯦꯟ ꯈꯣꯝꯕ ꯑꯃꯗꯤ ꯕꯣꯀꯣꯖꯥꯏ ꯃꯈꯣꯏ ꯑꯍꯨꯝ ꯂꯦꯞꯂꯒ ꯂꯩꯔꯝꯂꯦ꯫ ꯃꯗꯨ ꯎꯕꯗ ꯐꯩꯕꯥꯛꯆꯥꯎꯅ, "ꯅꯈꯣꯏꯅ ꯇꯧꯔꯤꯕꯁꯤ ꯀꯔꯤꯅꯣ?" ꯍꯥꯏꯅ ꯍꯪꯂꯛꯏ꯫ ꯃꯗꯨꯗ ꯑꯃꯥꯏꯕ ꯅꯣꯡꯗ꯭ꯔꯦꯟ ꯈꯣꯝꯕꯅ, "ꯑꯉꯝꯕ, ꯅꯪ ꯑꯩꯁꯤ ꯑꯃꯥꯏꯕ ꯅꯣꯡꯗ꯭ꯔꯦꯟ ꯈꯣꯝꯕꯅꯤ ꯍꯥꯏꯕꯁꯤ ꯈꯪꯗ꯭ꯔ ꯃꯥꯜꯂꯦꯅꯦ꯫ ꯇꯥꯎ, ꯅꯪꯅ ꯁꯤꯗ꯭ꯔꯤꯉꯩꯁꯤꯗ ꯍꯥꯏꯕꯤꯒꯦ꯫ ꯅꯪꯅ ꯑꯁꯥꯝꯗ ꯂꯩꯔꯦ ꯇꯥꯕꯗ ꯑꯩꯅ ꯅꯪꯕꯨ ꯃꯐꯝ ꯑꯁꯤꯗ ꯄꯣꯔꯛꯅꯕ ꯑꯉꯥꯡ ꯑꯅꯤꯁꯦ ꯊꯥꯈꯤꯕꯅꯤ꯫ ꯑꯉꯥꯡ ꯑꯅꯤ ꯑꯁꯤꯅ ꯆꯂꯥꯛ ꯇꯧꯗꯨꯅ ꯑꯁꯥꯝꯒꯤ ꯄꯥꯈꯪ ꯃꯆꯥ ꯈꯔ ꯁꯦꯟ ꯄꯤꯗꯨꯅ ꯅꯦꯛꯂꯒ ꯃꯈꯣꯏꯕꯨ ꯇꯥꯟꯅꯍꯜꯂꯒ ꯅꯪꯕꯨ ꯂꯥꯡ ꯊꯥꯛꯄꯅꯤ꯫ ꯃꯗꯨꯗ ꯅꯪꯅ ꯊꯨꯔꯦ꯫ ꯍꯧꯖꯤꯛꯇꯤ ꯅꯪꯒꯤ ꯃꯇꯝ ꯂꯣꯏꯔꯦ, ꯅꯠꯇ꯭ꯔꯥ?" "ꯀꯔꯤ? ꯃꯈꯣꯏ ꯑꯅꯤꯅ ꯑꯩꯕꯨ ꯑꯄꯪꯕ ꯁꯤꯕ? ꯃꯈꯣꯏꯅꯗꯤ ꯅꯤꯁꯥꯒꯤ ꯄꯣꯠꯂꯝ ꯂꯩꯕ ꯂꯥꯛꯄꯅꯤ ꯍꯥꯏꯔꯤꯕ?" "ꯑꯥꯏ, ꯑꯄꯪꯕ, ꯃꯗꯨꯗꯤ ꯅꯪꯕꯨ ꯊꯦꯝꯕ ꯌꯥꯅꯅꯕ ꯍꯥꯏꯖꯤꯟꯕꯅꯤꯅꯦ꯫ ꯍꯧꯖꯤꯛꯇꯤ ꯅꯪꯕꯨ ꯍꯥꯠꯄꯒꯤ ꯅꯤꯡꯊꯧꯅ ꯑꯩꯈꯣꯏꯗ ꯃꯅꯥꯁꯨ ꯆꯥꯎꯅ ꯄꯤꯒꯗꯧꯔꯤꯕꯅꯤ꯫" ꯑꯁꯤ ꯍꯥꯏꯗꯨꯅ ꯃꯈꯣꯏ ꯅꯣꯛꯏ꯫ ꯃꯗꯨꯗ ꯐꯩꯕꯥꯛꯆꯥꯎꯅ ꯃꯥꯒꯤ ꯃꯁꯥꯗ ꯊꯤꯜꯂꯝꯕ ꯊꯥꯡꯁꯥꯡ ꯑꯗꯣ ꯁꯠꯇꯣꯛꯂꯒ ꯑꯃꯥꯏꯕ ꯅꯣꯡꯗ꯭ꯔꯦꯟ ꯈꯣꯝꯕꯗ ꯊꯤꯟꯅꯅꯕ ꯆꯦꯟꯁꯤꯜꯂꯛꯏ꯫ ꯃꯗꯨꯗ ꯑꯃꯥꯏꯕ ꯅꯣꯡꯗ꯭ꯔꯦꯟ ꯈꯣꯝꯕꯅ ꯈꯣꯡꯄꯥꯛꯅ ꯀꯥꯎꯊꯣꯛꯄꯗ ꯐꯩꯕꯥꯛꯆꯥꯎꯗꯣ ꯂꯣꯡꯅ ꯇꯥꯈꯤ꯫ ꯃꯗꯨꯗ ꯑꯃꯥꯏꯕ ꯅꯣꯡꯗ꯭ꯔꯦꯟ ꯈꯣꯝꯕꯅ ꯐꯩꯕꯥꯛꯆꯥꯎꯗ ꯑꯣꯟꯁꯤꯟꯗꯨꯅ, "ꯅꯪꯒꯤ ꯊꯧꯅꯥ ꯑꯗꯨꯒꯤꯗꯤ ꯑꯩꯅ ꯊꯥꯒꯠꯂꯤ, ꯑꯗꯨꯕꯨ ꯅꯪꯒꯤ ꯊꯧꯅꯥ ꯂꯤꯡꯖꯦꯜ ꯑꯗꯨ ꯃꯐꯝ ꯆꯥꯗꯅ ꯑꯔꯥꯟꯕ ꯃꯑꯣꯡꯗ ꯁꯤꯖꯤꯟꯅꯔꯕꯅꯤꯅ ꯁꯤꯖꯕ ꯇꯥꯕꯅꯤ꯫" ꯑꯁꯤ ꯍꯥꯏꯔꯒ ꯊꯥꯡꯅ ꯑꯃꯨꯛꯀꯁꯨ ꯊꯤꯟꯈꯤ꯫ ꯑꯁꯨꯝꯅ ꯃꯐꯝ ꯑꯗꯨꯗ ꯐꯩꯕꯥꯛꯆꯥꯎꯒꯤ ꯑꯔꯣꯏꯕ ꯄꯨꯟꯁꯤ ꯑꯣꯏꯈꯤ꯫ ꯃꯁꯤꯗꯒꯤ ꯃꯊꯪ ꯃꯊꯪ ꯄꯥꯎ ꯄꯤꯅꯈꯤꯕꯅ ꯍꯧꯖꯤꯛꯇꯤ ꯋꯥ ꯋꯥ ꯂꯥꯎꯔꯦ꯫ ꯃꯔꯝ ꯑꯗꯨꯅ ꯅꯤꯡꯊꯧꯒꯤ ꯅꯥꯀꯣꯡ ꯌꯧꯔꯦ꯫ ꯃꯊꯪꯒꯤ ꯅꯣꯡꯉꯥꯟꯕꯗ ꯑꯃꯥꯏꯕ ꯅꯣꯡꯗ꯭ꯔꯦꯟ ꯈꯣꯝꯕꯅ ꯂꯨꯆꯤꯡꯗꯨꯅ ꯃꯤꯌꯥꯝ ꯑꯃ ꯂꯥꯛꯂꯦ꯫ ꯑꯗꯨꯒ ꯁꯒꯣꯜꯗ ꯑꯁꯤꯕ ꯐꯩꯕꯥꯛꯆꯥꯎꯒꯤ ꯃꯁꯥ ꯑꯗꯨꯁꯨ ꯄꯨꯔꯛꯂꯤ꯫ ꯐꯩꯕꯥꯛꯆꯥꯎꯒꯤ ꯑꯁꯤꯕ ꯍꯛꯆꯥꯡ ꯑꯗꯨ ꯎꯕꯗ ꯅꯤꯡꯊꯧꯅ ꯃꯥꯒꯤ ꯌꯦꯛꯅꯕ ꯂꯩꯇ꯭ꯔꯦ ꯈꯟꯗꯨꯅ ꯌꯥꯝꯅ ꯍꯔꯥꯎꯈꯤ꯫ ꯑꯃꯗꯤ ꯑꯃꯥꯏꯕ ꯅꯣꯡꯗ꯭ꯔꯦꯟ ꯈꯣꯝꯕ ꯑꯃꯗꯤ ꯃꯥꯒꯤ ꯃꯇꯦꯡ ꯄꯥꯡꯈꯤꯕ ꯃꯔꯨꯞ ꯑꯅꯤ ꯑꯗꯨꯒ ꯃꯌꯥꯝꯗ ꯃꯅꯥ ꯃꯊꯨꯝ ꯆꯥꯎꯅ ꯄꯤꯗꯨꯅ ꯍꯔꯥꯎꯕ ꯐꯣꯡꯗꯣꯛꯈꯤ꯫ ꯃꯁꯤꯗꯒꯤ ꯃꯤꯌꯥꯝꯗꯨ ꯍꯔꯥꯎ ꯍꯔꯥꯎ ꯃꯌꯨꯝꯗ ꯍꯟꯅꯈꯤ꯫ ꯑꯁꯨꯝꯅ ꯂꯩꯀꯥꯏ ꯑꯗꯣ ꯅꯨꯡꯉꯥꯏ ꯌꯥꯏꯐꯅ ꯄꯥꯟꯈꯤ꯫ ꯋꯥꯔꯤ ꯑꯁꯤ ꯑꯁꯥꯝꯒꯤ ꯑꯃꯥꯏꯕ ꯍꯥꯏꯔꯤꯕ ꯐꯨꯡꯒꯥ ꯋꯥꯔꯤ ꯑꯃꯗꯒꯤ ꯈꯔ ꯁꯦꯝꯗꯣꯛ ꯁꯦꯝꯖꯤꯟ ꯇꯧꯔꯒ ꯃꯌꯥꯝꯗ ꯂꯥꯟꯊꯣꯛꯆꯕꯅꯤ꯫ ꯃꯁꯤꯗ ꯃꯌꯥꯝꯅ ꯚꯥꯞ ꯇꯥꯗꯕ, ꯋꯥꯔꯤ ꯄꯔꯤꯡ ꯆꯥꯟꯅꯗꯕ ꯌꯥꯎꯔꯒꯁꯨ ꯀꯃꯦꯟꯗ ꯊꯝꯕꯤꯔꯝꯃꯨ, ꯑꯃꯗꯤ ꯑꯁꯣꯏꯕ ꯑꯔꯥꯟꯕ ꯈꯤꯕꯤꯛ ꯇꯥꯕꯤꯔꯤꯕꯁꯤꯡꯅ ꯄꯨꯛꯆꯦꯜ ꯆꯥꯎꯅ ꯉꯥꯛꯄꯤꯌꯨ꯫ ꯑꯗꯨꯒ ꯋꯥꯔꯤ ꯑꯁꯤ ꯏꯄꯤꯁꯣꯗ 1ꯗ ꯂꯣꯏꯁꯤꯟꯖꯔꯤ꯫ ꯑꯗꯨꯒ ꯋꯥꯔꯤ ꯑꯁꯤꯁꯨ ꯇꯦꯜꯂꯤ꯫ ꯃꯁꯤꯒꯤꯗꯃꯛꯁꯨ ꯃꯌꯥꯝꯅ ꯋꯥꯔꯧꯕꯤꯔꯣꯏ꯫ ꯍꯛꯆꯥꯡ ꯈꯔ ꯅꯨꯡꯉꯥꯏꯔꯛꯂꯕ ꯀꯥꯟꯗ ꯋꯥꯔꯤ ꯁꯥꯡꯅ ꯁꯥꯡꯅ ꯑꯃꯗꯤ ꯅꯨꯡꯉꯥꯏ ꯅꯨꯡꯉꯥꯏꯕ ꯍꯥꯞꯆꯔꯛꯀꯦ꯫ ꯃꯌꯥꯝꯕꯨ ꯑꯔꯣꯏꯕꯗ ꯑꯃꯨꯛꯀ ꯍꯟꯅ ꯈꯣꯏꯔꯨꯝꯖꯔꯤ꯫